Happy New Year! Happy New Year! ꯑꯗꯣ ꯃꯌꯥꯝ, ꯑꯩꯈꯣꯏꯒꯤ ꯙꯔꯃꯅꯒꯔꯒꯤ MLA ꯂꯩꯈꯤꯗꯕꯗꯣ, ꯕꯤꯁ꯭ꯋꯕꯟꯙꯨ꯫ ꯑꯗꯣ ꯃꯌꯥꯝ, ꯑꯁꯤꯅꯤꯁꯦ ꯑꯩꯅ ꯕꯦꯛ ꯀꯦꯃꯦꯔꯥꯗ ꯍꯧꯖꯤꯛ ꯎꯠꯂꯤꯁꯦ, ꯃꯌꯦꯛ ꯅꯥꯏꯕ ꯐꯅꯦꯛ꯫ ꯃꯌꯦꯛꯁꯦ ꯌꯦꯡꯉꯨ, ꯑꯉꯥꯡꯕꯒ ꯍꯦꯜꯂꯣ ꯃꯌꯥꯝ, ꯒꯨꯗ ꯃꯣꯔꯅꯤꯡ꯫ ꯑꯩꯒꯤ ꯂꯥꯏꯐ ꯁ꯭ꯇꯥꯏꯜ ꯌꯨꯇ꯭ꯌꯨꯕ ꯆꯦꯅꯦꯜꯗ ꯃꯌꯥꯝꯕꯨ ꯈꯨꯔꯨꯝꯖꯔꯤ꯫ ꯃꯌꯥꯝ, ꯉꯁꯤꯁꯨ ꯃꯣꯔꯅꯤꯡ ꯋꯥꯛꯇ ꯊꯣꯛꯂꯛꯑꯦ, ꯅꯨꯡꯇꯤꯒꯤ ꯊꯣꯛꯄ ꯑꯗꯨꯃꯥꯏꯅ꯫ ꯅꯨꯡꯇꯤꯒꯤ ꯍꯧꯖꯤꯛ ꯃꯣꯔꯅꯤꯡ ꯋꯥꯛ ꯊꯣꯛꯏ꯫ ꯉꯁꯤꯗꯤ 31 ꯐꯥꯔꯁ ꯗꯤꯁꯦꯝꯕꯔ ꯂꯣꯏꯔꯦ꯫ ꯉꯁꯤ ꯑꯍꯤꯡ 12ꯒꯤ ꯄꯣꯔꯦꯗꯩ ꯅ꯭ꯌꯨ ꯌꯥꯔ ꯆꯪꯉꯅꯤ꯫ ꯑꯗꯨ ꯃꯌꯥꯝ, ꯅ꯭ꯌꯨ ꯌꯥꯔꯁꯦ ꯀꯃꯥꯏ ꯀꯃꯥꯏꯅ ꯃꯅꯥꯏꯔꯤ ꯃꯌꯥꯝ ꯀꯣꯃꯦꯟ ꯇꯧꯅ ꯍꯥꯏꯕꯤꯔꯛꯎ꯫ ꯑꯩꯅ ꯂꯩꯔꯤ ꯃꯐꯝꯁꯦ ꯍꯧꯖꯤꯛ ꯂꯧꯕꯨꯛꯅꯤ ꯃꯌꯥꯝ꯫ ꯏꯃꯥꯟꯅꯕꯁꯤꯡ ꯑꯥꯗ ꯃꯣꯏ ꯐ꯭ꯔꯤ ꯐꯥꯌꯔ ꯀꯔꯤ ꯀꯔꯤꯅꯣ ꯍꯥꯏꯕ ꯒꯦꯝꯗꯣ ꯃꯣꯕꯥꯏꯜꯗ ꯒꯦꯝ ꯁꯥꯟꯅꯔꯤ꯫ ꯑꯗꯨꯒꯤ ꯃꯇꯨꯡꯗ ꯃꯌꯥꯝ ꯆꯠꯂꯅꯤ, ꯗꯨꯀꯥꯟꯗ ꯆꯠꯂꯅꯤ꯫ ꯗꯨꯀꯥꯟꯒꯤ ꯕ꯭ꯂꯣꯒꯃꯨ ꯃꯌꯥꯝꯗ ꯎꯠꯀꯅꯤ꯫ ꯃꯌꯥꯝ ꯑꯦꯗꯚꯥꯟꯁ ꯃꯌꯥꯝꯕꯨ ꯍꯥꯏꯖꯔꯒꯦ, Happy New Year! Happy New Year! ꯌꯦꯡꯉꯨ, ꯅꯣꯡꯉꯥꯜꯂꯛꯄ ꯅꯪꯗꯦ꯫ ꯃꯣꯕꯥꯏꯜꯁꯤꯅ ꯄꯨꯔꯥ ꯑꯦꯛꯗꯝ ꯀꯔꯤ ꯍꯥꯏꯅꯤ, ꯒꯦꯝ, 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 ꯒꯦꯝ ꯍꯥꯏꯅ ꯀꯥꯟꯅꯗꯦ꯫ ꯑꯆꯧꯕꯗꯒꯤ ꯍꯧꯕ ꯃꯆꯥ ꯃꯌꯥꯝ ꯑꯁꯤ ꯒꯦꯝ ꯁꯥꯟꯅꯔꯤ ꯃꯌꯥꯝ꯫ ꯑꯩꯕꯨꯗꯤ ꯑꯁꯤꯒꯨꯝꯕ ꯒꯦꯝꯁꯦ ꯑꯩ ꯁꯥꯟꯅꯕꯁꯦ ꯌꯥꯝꯅ ꯇꯜꯂꯤ, ꯑꯗꯨꯅ ꯑꯩ ꯁꯥꯟꯅꯗꯦ꯫ ꯑꯩꯗꯤ ꯃꯣꯕꯥꯏꯜꯗ ꯇꯥꯏꯝ ꯄꯤ ꯉꯝꯗꯦ꯫ ꯚꯤꯗꯤꯑꯣ ꯁꯦꯝꯃꯤꯉꯩꯗ ꯃꯣꯏꯗꯤ ꯀꯔꯤ ꯍꯥꯏꯔꯅꯤ ꯃꯌꯥꯝ, ꯃꯣꯕꯥꯏꯜꯗ ꯁꯨꯝ ꯁꯥꯟꯅꯔꯗꯤ ꯄꯥꯏꯁꯜꯂꯒ ꯂꯣꯏꯔꯦ꯫ ꯑꯩꯈꯣꯏꯒꯤ উদ্দেশ্যে আমরা প্রথমে শ্রদ্ধাঞ্জলি দেব, তারপর আমরা 2 মিনিট নিরবতা প্রার্থনা করব। আমরা আস্তে আস্তে দেবো। ꯑꯗꯣ ꯃꯌꯥꯝ, ꯑꯩꯈꯣꯏꯒꯤ ꯙꯔꯃꯅꯒꯔꯒꯤ MLA ꯂꯩꯈꯤꯗꯕꯗꯣ, ꯕꯤꯁ꯭ꯋꯕꯟꯙꯨ, ꯑꯗꯨꯒꯤꯗꯃꯛꯇ ꯃꯌꯥꯝ ꯄꯨꯝꯅꯃꯛ ꯁ꯭ꯔꯗꯥꯟꯖꯂꯤ ꯖꯥꯅꯥꯏꯔꯤ꯫ ꯑꯁꯤꯒ ꯃꯌꯥꯝ ꯄꯨꯝꯅꯃꯛ ꯂꯩ ꯍꯥꯞꯄꯤꯕ ꯁꯤ ꯃꯐꯝꯁꯤꯒ꯫ রে, তো এমন মাইর দিমু। আমি কারো ফটো দেই না ওখানে, আমি নিজে নিজে ওখানে। ꯍꯦꯜꯂꯣ ꯃꯌꯥꯝ, ꯒꯨꯗ ꯑꯥꯐꯇꯔꯅꯨꯟ꯫ ꯉꯁꯤꯗꯤ ꯗꯨꯀꯥꯟ ꯍꯥꯡꯕ ꯊꯦꯡꯉꯦ꯫ ꯀꯔꯤꯒꯤ ꯊꯦꯡꯉꯤꯃꯣ? ꯑꯩ ꯑꯗꯨ ꯉꯥꯏꯍꯥꯛ ꯀꯣꯟꯅ ꯍꯥꯏꯒꯦ꯫ ꯍꯧꯖꯤꯛꯇ ꯗꯨꯀꯥꯟꯗ ꯂꯥꯛꯏ꯫ ꯍꯧꯖꯤꯛ ꯄꯨꯡ ꯇꯥꯔꯤꯁꯦ ꯃꯌꯥꯝꯕꯨ ꯎꯠꯀꯦ꯫ ꯍꯧꯖꯤꯛ ꯃꯇꯝ ꯇꯥꯔꯤꯁꯦ ꯄꯨꯡ 1ꯒ 9 ꯃꯤꯅꯤꯠ꯫ ꯑꯗꯣ ꯃꯌꯥꯝ, ꯀꯔꯤꯒꯤ ꯊꯦꯡꯉꯤꯃꯣ ꯗꯨꯀꯥꯟ ꯍꯥꯡꯕꯁꯦ? ꯍꯧꯖꯤꯛꯇ ꯃꯌꯥꯝ ꯄꯨꯝꯅꯃꯛ ꯗꯨꯀꯥꯟ ꯍꯥꯡꯅꯔꯤ꯫ ꯃꯌꯥꯝ, ꯗꯨꯀꯥꯟꯒꯤ ꯊꯕꯛ ꯍꯥꯏꯕ ꯊꯕꯛꯁꯦ ꯇꯧꯔꯤꯉꯩꯅꯦ ꯂꯣꯏ ꯅꯥꯏꯗꯕ꯫ ꯑꯩ ꯌꯦꯡꯍꯟꯒꯦ ꯃꯌꯥꯝꯕꯨ꯫ ꯍꯥꯏꯅ ꯀꯥꯟꯗ ꯁꯤꯒ ꯃꯤꯔꯥꯡꯒꯤ ꯃꯍꯨꯝꯅ ꯁꯤꯒ ꯊꯟꯅꯩ ꯂꯩꯔꯝꯃꯤ꯫ ꯑꯗꯨꯒꯤ ꯃꯇꯨꯡꯗ ꯁꯤꯒ ꯆꯥꯏꯔꯤꯕ ꯃꯌꯥꯝꯁꯤꯡꯁꯦ ꯌꯦꯡꯉꯨ, ꯁꯤꯒ ꯄꯨꯝꯅꯃꯛ ꯃꯤꯔꯥꯡꯅ ꯑꯦꯛꯗꯝ ꯀꯔꯤ ꯍꯥꯏꯔꯅꯤ, ꯁꯧꯅ ꯂꯩꯔꯝꯃꯤ ꯃꯤꯔꯥꯡ꯫ ꯑꯗꯣ ꯍꯧꯖꯤꯛ ꯑꯩ ꯁꯤꯒ ꯂꯩꯔꯝꯕꯗꯣ ꯆꯦ ꯃꯌꯥꯝꯁꯤꯡꯗꯣ ꯄꯣꯠꯊꯣꯛꯑꯦ, ꯇꯩꯊꯣꯛꯈꯤꯒꯦ ꯍꯧꯖꯤꯛ꯫ ꯍꯦꯜꯂꯣ ꯃꯌꯥꯝ, ꯑꯩ ꯍꯧꯖꯤꯛ ꯃꯌꯥꯝꯕꯨ ꯎꯠꯀꯦ ꯃꯌꯦꯛ ꯅꯥꯏꯕ ꯐꯅꯦꯛ ꯕ꯭ꯂꯨ ꯃꯆꯨꯒꯤ꯫ ꯀꯌꯥꯝ ꯐꯖꯩ ꯌꯦꯡꯉꯨ ꯃꯆꯨꯁꯦ꯫ ꯑꯁꯨꯛ ꯌꯥꯝꯅ ꯐꯖꯕ ꯃꯆꯨꯁꯦ ꯑꯩ ꯕꯦꯛ ꯀꯦꯃꯦꯔꯥꯗ ꯃꯌꯥꯝꯕꯨ ꯎꯠꯀꯦ꯫ ꯑꯗꯣ ꯃꯌꯥꯝ, ꯑꯁꯤꯅꯤꯁꯦ ꯑꯩꯅ ꯕꯦꯛ ꯀꯦꯃꯦꯔꯥꯗ ꯍꯧꯖꯤꯛ ꯎꯠꯂꯤꯁꯦ, ꯃꯌꯦꯛ ꯅꯥꯏꯕ ꯐꯅꯦꯛ꯫ ꯃꯌꯦꯛꯁꯦ ꯌꯦꯡꯉꯨ, ꯑꯉꯥꯡꯕꯒ ꯌꯦꯜꯂꯣꯒ ꯑꯉꯧꯕꯒ ꯗꯤꯖꯥꯏꯟꯁꯦ ꯌꯥꯝꯅ ꯐꯖꯩ, ꯗꯤꯖꯥꯏꯟ ꯁꯦꯝꯃꯤꯁꯦ꯫ ꯑꯗꯨꯒꯤ ꯃꯇꯨꯡꯗ ꯁꯤꯁꯨ ꯑꯅꯧꯕ ꯂꯥꯛꯄꯅꯤ꯫ ꯍꯧꯖꯤꯛ ꯃꯇꯝꯗ ꯃꯌꯥꯝ, ꯑꯁꯤꯒꯨꯝꯕ ꯀꯨꯞ ꯀꯨꯞꯅ ꯂꯥꯡꯅ ꯁ꯭ꯇ꯭ꯔꯥꯏꯞ ꯁ꯭ꯇ꯭ꯔꯥꯏꯞ ꯆꯤꯡꯕꯁꯦ ꯍꯧꯖꯤꯛ ꯌꯥꯝꯅ ꯇ꯭ꯔꯦꯟꯗꯤꯡꯗ ꯆꯠꯂꯦꯕ꯫ ꯑꯁꯤꯒꯨꯝꯕꯁꯤꯗ ꯍꯧꯖꯤꯛ ꯃꯆꯨ ꯃꯆꯨꯁꯨ ꯃꯌꯥꯝ ꯑꯃ ꯂꯥꯛꯂꯦꯕ ꯃꯌꯥꯝ꯫ ꯑꯗꯣ ꯑꯩꯅ ꯍꯧꯖꯤꯛ ꯎꯠꯂꯤꯁꯦ ꯁꯤꯒ ꯕꯣꯔꯗꯔ ꯑꯃ ꯂꯩꯔꯦ, ꯑꯗꯨꯒꯤ ꯃꯇꯨꯡꯗ ꯃꯌꯥꯝ ꯑꯁꯤꯒ ꯕꯣꯔꯗꯔ ꯑꯃ ꯂꯩꯔꯦ꯫ ꯑꯗꯣ ꯃꯌꯥꯝ, ꯐꯅꯦꯛꯀꯤ ꯃꯆꯨꯁꯦ ꯌꯥꯝꯅ ꯐꯖꯩ, ꯕ꯭ꯂꯨ ꯃꯆꯨꯅꯤ꯫ ꯀꯔꯤꯒꯨꯝꯕ ꯃꯌꯥꯝꯅ ꯑꯄꯥꯝꯕ ꯌꯥꯎꯔꯗꯤ ꯁꯣꯏꯗꯅ ꯀꯣꯃꯦꯟ ꯇꯧꯅ ꯍꯥꯏꯕꯤꯔꯛꯎ꯫ ꯑꯗꯨꯒꯤ ꯃꯇꯨꯡꯗ ꯁꯤꯒ ꯂꯣꯏꯒꯦ ꯃꯦꯆꯤꯡ ꯐꯅꯦꯛꯇꯣ, ꯐꯅꯦꯛ ꯍꯥꯏꯌꯦ, ꯁꯤꯒ ꯂꯣꯏꯒꯦ ꯃꯦꯆꯤꯡ ꯐꯤꯗꯨꯞꯇꯣ꯫ ꯑꯩꯕꯨꯗꯤ ꯍꯧꯖꯤꯛ ꯐꯪꯗꯦ, ꯐꯤꯗꯨꯞꯇꯣꯗꯤ ꯂꯥꯛꯇꯦ꯫ ꯐꯤꯗꯨꯞꯇꯣ ꯂꯥꯛꯄ ꯃꯇꯝꯗ ꯑꯁꯤꯒ ꯂꯣꯏꯒ ꯃꯦꯆꯤꯡ ꯑꯣꯏꯍꯜꯂꯒ ꯑꯩ ꯃꯌꯥꯝꯕꯨ ꯐꯖꯅ ꯇꯧꯔꯒ ꯑꯃꯨꯛ ꯎꯠꯀꯦ꯫ ꯌꯥꯝ ꯐꯖꯩ ꯅꯠꯇ ꯃꯌꯥꯝ? ꯑꯄꯥꯝꯕ ꯌꯥꯎꯔꯗꯤ ꯁꯣꯏꯗꯅ ꯀꯣꯃꯦꯟ ꯇꯧꯅ ꯍꯥꯏꯕꯤꯔꯛꯑꯣ꯫ ꯄ꯭ꯔꯞ ꯄ꯭ꯔꯞ꯫ ꯃꯌꯥꯝꯕꯨ ꯉꯁꯤ ꯐꯖꯕ ꯋꯥꯔꯤ ꯑꯃ ꯍꯥꯏꯖꯒꯦ, ꯅꯨꯡꯁꯤꯕ ꯋꯥꯔꯤ ꯑꯃ꯫ 31st ꯉꯁꯤꯅ ꯗꯤꯁꯦꯝꯕꯔ ꯂꯣꯏꯔꯦ, ꯍꯌꯦꯡꯗꯩ ꯅ꯭ꯌꯨ ꯌꯔ꯫ ꯃꯌꯥꯝꯕꯨ ꯉꯁꯤ ꯑꯩꯒꯤ ꯊꯃꯣꯏ ꯁꯦꯡꯅ ꯋꯥꯔꯤ ꯑꯃ ꯃꯌꯥꯝꯕꯨ ꯂꯤꯖꯒꯦ ꯃꯌꯥꯝꯒꯤꯗꯃꯛꯇ꯫ ꯅꯨꯡꯁꯤꯕ ꯈꯨꯗꯣꯜꯁꯤꯡ ꯄꯨꯝꯅꯃꯛꯇ ꯑꯩꯒꯤ ꯈꯨꯗꯣꯜ, ꯑꯩꯒꯤ ꯂꯥꯏꯐꯁ꯭ꯇꯥꯏꯜ ꯅꯨꯡꯁꯤꯕ ꯐꯦꯃꯤꯂꯤꯁꯤꯡꯕꯨ ꯄꯨꯝꯅꯃꯛ ꯑꯩꯒꯤ ꯊꯃꯣꯏꯗ ꯌꯥꯝꯅ ꯅꯨꯡꯁꯤꯕꯅꯤ꯫ ꯑꯗꯣ ꯑꯩꯒꯤ ꯂꯥꯏꯐꯁ꯭ꯇꯥꯏꯜ ꯅꯨꯡꯁꯤꯕꯁꯦ ꯅꯈꯣꯏꯒꯤ ꯅꯨꯡꯁꯤꯕꯅ ꯑꯩ ꯍꯧꯖꯤꯛꯁꯨ ꯂꯩꯔꯤ꯫ ꯂꯥꯛꯇꯣꯔꯤ ꯆꯍꯤ ꯑꯁꯤꯒꯁꯨ ꯑꯩꯁꯨ ꯃꯌꯥꯝꯒ ꯂꯩꯅꯕꯩ ꯍꯣꯠꯅꯖꯒꯅꯤ꯫ ꯅꯈꯣꯏ ꯄꯨꯝꯅꯃꯛ ꯑꯩꯒꯤ ꯐꯦꯃꯤꯂꯤ ꯑꯣꯏꯅ ꯍꯧꯖꯤꯛꯁꯨ ꯂꯩꯔꯤ꯫ ꯌꯥꯝꯅ ꯌꯥꯝꯅ ꯊꯥꯒꯠꯆꯔꯤ ꯃꯌꯥꯝꯕꯨ꯫ ꯑꯁꯤ ꯆꯍꯤꯁꯦ ꯑꯩꯒꯤ ꯑꯗꯨꯛ ꯌꯥꯝꯅ ꯑꯂꯥꯏꯕ ꯆꯍꯤꯗꯤ ꯅꯠꯇꯦꯀꯣ꯫ ꯃꯇꯝ ꯑꯗꯨꯁꯨ ꯊꯃꯣꯏꯁꯦ ꯌꯥꯝꯅ ꯀꯥꯏꯊꯔꯛꯏ꯫ ꯃꯇꯝ ꯑꯗꯨꯁꯨ ꯑꯃꯨꯛ ꯑꯃꯨꯛ ꯏꯊꯟꯇ ꯂꯩꯕ ꯑꯗꯨꯃꯥꯏꯅ ꯇꯧꯔꯤ꯫ ꯑꯗꯨꯒꯤ ꯃꯇꯝꯗꯨꯒꯁꯨ ꯃꯌꯥꯝꯒꯤ ꯁꯄꯣꯔꯠꯅ ꯑꯩ ꯑꯃꯨꯛ ꯀꯥꯈꯠꯅꯕꯩ ꯍꯣꯠꯅꯖꯔꯤ꯫ ꯍꯧꯖꯤꯛꯁꯨ ꯁꯣꯏꯗꯅ ꯍꯣꯠꯅꯖꯒꯅꯤ꯫ ꯂꯥꯛꯇꯣꯔꯤ ꯆꯍꯤꯁꯤꯒꯁꯨ ꯃꯌꯥꯝꯅ ꯑꯃꯨꯛ ꯑꯃꯨꯛ ꯑꯩꯒꯤ ꯚꯤꯗꯤꯑꯣꯁꯦ ꯌꯦꯡꯉꯒ ꯂꯥꯏꯛꯁꯨ ꯄꯤꯔꯛꯏ, ꯀꯣꯃꯦꯟꯁꯨ ꯇꯧꯔꯛꯏ꯫ ꯑꯗꯨꯅ ꯑꯩ ꯑꯇꯩꯁꯨ ꯅꯨꯡꯉꯥꯏꯅ ꯀꯥꯈꯠꯅꯕꯩ ꯍꯣꯠꯅꯖꯩ ꯃꯌꯥꯝꯒꯤ ꯁꯄꯣꯔꯠꯅ꯫ ꯑꯗꯣ ꯃꯌꯥꯝ, ꯑꯅꯧꯕ ꯆꯍꯤ ꯂꯥꯛꯄꯁꯦ ꯀꯦꯂꯦꯟꯗꯔ ꯑꯣꯟꯊꯣꯛꯄꯇ ꯅꯠꯇꯦ, ꯏꯁꯥꯒꯤꯁꯨ ꯃꯌꯥꯝꯒꯤꯁꯨ ꯑꯃꯨꯛ ꯏꯟꯈꯠꯆꯧ ꯍꯥꯏꯅ ꯍꯥꯏꯖꯕ ꯆꯍꯤꯅꯤ꯫ ꯑꯗꯣ ꯃꯌꯥꯝ, ꯑꯁꯤ ꯂꯥꯛꯇꯣꯔꯤ ꯆꯍꯤꯁꯦ ꯑꯩꯒꯤ ꯑꯁꯥꯗꯤ ꯏꯃꯣꯟꯁꯦ ꯈꯔ ꯏꯖꯥꯡ ꯖꯥꯡꯁꯅꯨ, ꯆꯤꯟꯇꯥ ꯇꯧꯕ ꯃꯌꯥꯝꯁꯤꯡꯁꯦ ꯈꯔꯁꯨ ꯀꯣꯛꯁꯅꯨ, ꯀꯥꯏꯈꯤꯕ ꯆꯠꯈꯤꯕ ꯃꯌꯥꯝꯁꯤꯡꯗꯣ ꯆꯠꯈ꯭ꯔꯁꯅꯨ, ꯈꯜꯂꯨꯅꯨ ꯑꯃꯠꯇ ꯐꯥꯎ꯫ ꯑꯗꯨꯒꯤ ꯃꯇꯨꯡꯗ ꯂꯩꯔꯤꯕ ꯃꯌꯥꯝꯁꯤꯡꯁꯤꯒꯤ ꯍꯧꯖꯤꯛ ꯍꯧꯖꯤꯛꯀꯤ ꯃꯌꯥꯝ ꯍꯔꯥꯎꯅ ꯐꯖꯅ ꯇꯧꯅ ꯂꯩꯕꯤꯅꯧ꯫ ꯑꯗꯣ ꯃꯌꯥꯝ, ꯑꯁꯤ ꯂꯥꯛꯇꯣꯔꯤ ꯆꯍꯤꯁꯤꯒ ꯃꯌꯥꯝ ꯅꯨꯡꯉꯥꯏꯅ ꯍꯔꯥꯎꯅ ꯂꯩꯕꯤꯅꯧ꯫ ꯑꯗꯣ ꯃꯌꯥꯝ, ꯑꯅꯧꯕ ꯆꯍꯤꯒꯤ ꯑꯩꯅ ꯃꯌꯥꯝꯕꯨ ꯋꯤꯁ ꯇꯧꯖꯔꯤ, ꯅꯨꯡꯉꯥꯏꯅ ꯂꯩꯖꯧ ꯍꯥꯏꯅ꯫ Happy New Year꯫ ꯑꯁꯨꯃꯥꯏꯅ ꯇꯧꯅ ꯃꯌꯥꯝꯒ ꯍꯔꯥꯎꯅ ꯂꯩꯃꯤꯟꯅꯁꯤ꯫ ꯑꯗꯣ ꯃꯌꯥꯝ, ꯆꯦꯅꯦꯜꯁꯤꯒ ꯑꯅꯧꯕ ꯑꯣꯏꯔꯗꯤ ꯂꯥꯏꯛ, ꯀꯣꯃꯦꯟ, ꯁꯕꯁꯀ꯭ꯔꯥꯏꯕ, ꯁꯤꯌꯥꯔ ꯑꯃꯨꯛꯇꯪ ꯇꯧꯊꯣꯛꯄꯤꯌꯨ꯫